ꯑꯣꯟꯂꯥꯏꯟ ꯃꯅꯤꯄꯨꯔꯒꯤ ꯅꯨꯃꯤꯗꯥꯡꯒꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯊꯣꯏꯂꯥꯏꯁ꯭ꯔꯝꯅ ꯈꯨꯔꯨꯝꯖꯔꯤ꯫ ꯄ꯭ꯔꯥꯏꯝ ꯃꯤꯅꯤꯁꯇꯔ PM Narendra Modi ꯑꯁꯤꯗꯤ ꯄꯤꯛꯅꯤꯛ ꯃꯤꯅꯤꯁꯇꯔ ꯑꯣꯏꯗꯨꯅ ꯂꯩꯔꯦ, MP ꯕꯥꯏꯀꯣ꯫ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯃꯥꯂꯦꯝꯒꯤ ꯂꯩꯕꯥꯛ ꯀꯌꯥꯗ ꯀꯣꯏꯅ ꯆꯠꯂꯤ, ꯑꯗꯨꯕꯨ ꯍꯧꯖꯤꯛ ꯍꯧꯖꯤꯛ ꯏꯔꯥꯡ ꯃꯥꯌꯣꯛꯅꯔꯤꯕ ꯃꯅꯤꯄꯨꯔꯗꯗꯤ ꯉꯁꯤ ꯐꯥꯎꯕ ꯆꯠꯇ꯭ꯔꯤ꯫ ꯄ꯭ꯔꯥꯏꯝ ꯃꯤꯅꯤꯁꯇꯔ ꯍꯥꯏꯕꯁꯤ ꯑꯁꯝꯕꯤꯗ PM ꯍꯥꯏꯕꯅꯤ, ꯑꯗꯨꯕꯨ ꯑꯩꯈꯣꯏꯒꯤ ꯏꯟꯗꯤꯌꯥꯒꯤ ꯄ꯭ꯔꯥꯏꯝ ꯃꯤꯅꯤꯁꯇꯔ ꯑꯁꯤꯗꯤ ꯄꯤꯛꯅꯤꯛ ꯃꯤꯅꯤꯁꯇꯔ ꯑꯣꯏꯗꯨꯅ ꯂꯩꯔꯦ ꯍꯥꯏꯅ ꯔꯥꯖ꯭ꯌ ꯁꯚꯥꯒꯤ MP ꯕꯥꯏꯀꯣꯅ ꯄꯥꯔꯂꯤꯌꯥꯃꯦꯟꯠꯇ ꯍꯥꯏꯈ꯭ꯔꯦ꯫ ꯇꯥꯃꯤꯜ ꯅꯥꯗꯨꯗꯒꯤ MDMKꯒꯤ MP ꯑꯣꯏꯅ ꯂꯥꯛꯈꯤꯕ ꯕꯥꯏꯀꯣꯅ ꯃꯈꯥ ꯇꯥꯅ ꯍꯥꯏꯈꯤꯕꯗ, ꯄ꯭ꯔꯥꯏꯝ ꯃꯤꯅꯤꯁꯇꯔ ꯑꯁꯤ ꯏꯟꯗꯤꯌꯥꯒꯤ ꯃꯤꯑꯣꯏ ꯀ꯭ꯔꯣꯔ 140ꯒꯤꯅꯤ, ꯑꯗꯨꯕꯨ ꯄ꯭ꯔꯥꯏꯝ ꯃꯤꯅꯤꯁꯇꯔꯅ ꯃꯥꯂꯦꯝꯒꯤ ꯂꯩꯕꯥꯛꯁꯤꯡꯗꯗꯤ ꯀꯣꯏꯅ ꯆꯠꯂꯤꯕ ꯑꯁꯤ ꯀꯔꯝꯕ ꯀꯔꯕꯥꯔꯒꯤꯅꯣ, ꯅꯠꯇ꯭ꯔꯒ ꯃꯍꯥꯛ ꯃꯥꯂꯦꯝ ꯂꯩꯕꯥꯛ ꯄꯨꯝꯕꯒꯤ ꯄ꯭ꯔꯥꯏꯝ ꯃꯤꯅꯤꯁꯇꯔ ꯑꯣꯏꯔꯕ꯭ꯔꯥ? ꯀꯔꯤꯒꯤꯗꯃꯛ ꯃꯤꯁꯤ ꯃꯤꯅꯥ ꯃꯤꯍꯥꯠ ꯃꯤꯄꯨꯟ ꯀꯌꯥ ꯊꯣꯛꯂꯤꯕ ꯃꯅꯤꯄꯨꯔꯗꯗꯤ ꯆꯠꯇ꯭ꯔꯤꯕꯒꯤ ꯃꯔꯝ ꯀꯔꯤꯒꯤꯅꯣ? ꯃꯍꯥꯛ ꯄ꯭ꯔꯥꯏꯝ ꯃꯤꯅꯤꯁꯇꯔ ꯑꯃ ꯑꯣꯏꯕꯒꯤ ꯃꯊꯧ ꯅꯤꯡꯊꯤꯅ ꯄꯥꯡꯊꯣꯛꯇꯦ꯫ ꯃꯅꯤꯄꯨꯔ ꯑꯁꯤ ꯏꯟꯗꯤꯌꯥ ꯅꯠꯇꯕ꯭ꯔꯥ ꯍꯥꯏꯅ ꯍꯪꯂꯗꯨꯅ MP ꯕꯥꯏꯀꯣꯅ ꯃꯅꯤꯄꯨꯔ ꯑꯁꯤ ꯏꯟꯗꯤꯌꯥ ꯅꯠꯇꯕ꯭ꯔꯥ ꯍꯥꯏꯅ ꯍꯪꯈꯤꯕ ꯋꯥꯐꯝ ꯑꯗꯨ ꯑꯟꯄꯥꯔꯂꯤꯌꯥꯃꯦꯟꯇꯔꯤ ꯑꯣꯏ, ꯃꯔꯝ ꯑꯗꯨꯅ ꯍꯥꯎꯁꯀꯤ ꯄ꯭ꯔꯣꯁꯤꯗꯤꯡꯗ ꯔꯦꯀꯣꯔꯗ ꯇꯧꯔꯣꯏ ꯍꯥꯏꯅ ꯁ꯭ꯄꯤꯀꯔꯒꯤ ꯐꯝꯐꯝꯗ ꯐꯝꯗꯨꯅ ꯆꯦꯌꯔ ꯂꯧꯔꯤꯕ ꯗꯤꯄ꯭ꯌꯨꯇꯤ ꯁ꯭ꯄꯤꯀꯔ ꯁ꯭ꯔꯤ ꯍꯔꯤꯕꯟꯁꯅ ꯍꯥꯏꯈꯤ꯫ ꯃꯗꯨꯗ MP ꯕꯥꯏꯀꯣꯅ ꯑꯟꯄꯥꯔꯂꯤꯌꯥꯃꯦꯟꯇꯔꯤ ꯍꯥꯏꯕꯁꯤ ꯀꯔꯤꯅꯣ? PMꯒꯤ ꯊꯧꯑꯣꯡ ꯑꯁꯤꯅ ꯋꯥꯐꯝ ꯑꯁꯤ ꯐꯣꯡꯗꯣꯛꯄꯅꯤ ꯍꯥꯏꯕ ꯋꯥꯐꯝ ꯍꯥꯎꯁꯇ ꯊꯝꯈꯤ꯫ ꯗꯤꯂꯤꯃꯤꯇꯦꯁꯟꯒꯤ ꯋꯥꯐꯝ ꯑꯁꯤ ꯀꯣꯡꯒ꯭ꯔꯦꯁꯀꯤ ꯑꯣꯏꯅꯗꯤ ꯅꯤꯡꯊꯤꯅ ꯈꯟꯅꯔꯕ ꯃꯇꯨꯡꯗ ꯄꯥꯔꯇꯤꯒꯤ ꯐꯤꯔꯦꯞ ꯃꯤꯌꯥꯝꯗ ꯃꯌꯦꯛ ꯁꯦꯡꯅ ꯊꯝꯒꯅꯤ, ꯃꯦꯘꯆꯟꯗ꯭ꯔ꯫ ꯁꯨꯄ꯭ꯔꯤꯝ ꯀꯣꯔꯠ ꯑꯣꯐ ꯏꯟꯗꯤꯌꯥꯅ ꯅꯣꯔꯠ ꯏꯁꯠꯀꯤ ꯁ꯭ꯇꯦꯠ ꯑꯃꯒ ꯂꯣꯏꯅꯅ ꯃꯅꯤꯄꯨꯔ ꯌꯥꯎꯅ ꯗꯤꯂꯤꯃꯤꯇꯦꯁꯟꯒꯤ ꯊꯕꯛ ꯊꯥ 3ꯒꯤ ꯃꯅꯨꯡꯗ ꯄꯥꯡꯊꯣꯛꯀꯗꯕꯅꯤ ꯍꯥꯏꯔꯛꯈꯤꯕ ꯑꯗꯨꯒ ꯃꯔꯤ ꯂꯩꯅꯅ NPP, CPI ꯑꯃꯗꯤ CPMꯅ ꯁꯤꯟꯗꯨꯅ ꯉꯔꯥꯡ ꯅꯥꯎꯔꯦꯝꯊꯣꯡꯗ ꯂꯩꯕ ꯅꯦꯁꯅꯦꯜ ꯄꯤꯄꯜꯁ ꯄꯥꯔꯇꯤ, NPPꯒꯤ ꯑꯣꯐꯤꯁꯇ ꯄꯥꯡꯊꯣꯛꯈꯤꯕ ꯄꯣꯂꯤꯇꯤꯀꯦꯜ ꯄꯥꯔꯇꯤꯁꯤꯡꯒꯤ ꯑꯣꯏꯕ ꯃꯤꯐꯝ ꯑꯗꯨꯗ ꯀꯣꯡꯒ꯭ꯔꯦꯁ ꯄꯥꯔꯇꯤꯅ ꯁꯔꯨꯛ ꯌꯥꯕ ꯉꯝꯈꯤꯗꯕ ꯑꯗꯨ ꯃꯤꯐꯝ ꯑꯗꯨ ꯄꯥꯡꯊꯣꯛꯀꯅꯤ ꯍꯥꯏꯕꯒꯤ ꯄꯥꯎ ꯁꯣꯔꯠ ꯅꯣꯇꯤꯁꯇ ꯊꯝꯕꯗꯒꯤ ꯁꯔꯨꯛ ꯌꯥꯕ ꯉꯝꯈꯤꯗꯕꯅꯤ ꯍꯥꯏꯅ MPCCꯒꯤ ꯄ꯭ꯔꯁꯤꯗꯦꯟꯠ K ꯃꯦꯘꯆꯟꯗ꯭ꯔꯅ ꯐꯣꯡꯗꯣꯛꯈ꯭ꯔꯦ꯫ ꯃꯍꯥꯛꯅ ꯃꯈꯥ ꯇꯥꯅ ꯐꯣꯡꯗꯣꯛꯈꯤꯕꯗꯤ, ꯗꯤꯂꯤꯃꯤꯇꯦꯁꯟꯒꯤ ꯋꯥꯐꯝ ꯑꯁꯤ ꯌꯥꯝꯅ ꯃꯔꯨ ꯑꯣꯏꯕ ꯀꯣꯡꯒ꯭ꯔꯦꯁꯀꯤ ꯂꯨꯆꯤꯡꯕꯁꯤꯡꯒ ꯍꯥꯟꯅ ꯈꯟꯅꯍꯧꯕ ꯑꯃꯗꯤ ꯌꯥꯝꯅ ꯃꯌꯦꯛ ꯁꯦꯡꯕ ꯋꯥꯔꯦꯞ ꯑꯃ ꯂꯧꯍꯧꯕ ꯆꯪꯏ꯫ ꯀꯣꯡꯒ꯭ꯔꯦꯁꯀꯤ ꯑꯣꯏꯅ ꯍꯤꯔꯝ ꯑꯁꯤꯒꯤ ꯃꯇꯥꯡꯗ ꯅꯤꯡꯊꯤꯖꯅ ꯈꯟꯅꯔꯕ ꯃꯇꯨꯡꯗ ꯄꯥꯔꯇꯤ ꯑꯁꯤꯒꯤ ꯐꯤꯔꯦꯞ ꯑꯗꯨꯁꯨ ꯃꯤꯌꯥꯝꯗ ꯃꯌꯦꯛ ꯁꯦꯡꯅ ꯊꯝꯒꯅꯤ꯫ ꯂꯣꯏꯅꯅ ꯗꯤꯂꯤꯃꯤꯇꯦꯁꯟꯒꯤ ꯃꯇꯥꯡ ꯑꯁꯤ ꯂꯩꯕꯥꯛ ꯃꯤꯌꯥꯝꯒꯤ ꯑꯣꯏꯕ ꯃꯤꯌꯥꯝꯅ ꯂꯧꯔꯛꯄ ꯋꯥꯔꯦꯞ ꯑꯗꯨꯗ ꯄꯥꯔꯇꯤꯁꯨ ꯏꯟꯗꯨꯅ ꯆꯠꯃꯤꯟꯅꯒꯅꯤ ꯍꯥꯏꯈꯤ꯫ ꯄꯟꯕ ꯌꯥꯕꯗꯤ ꯉꯔꯥꯡ ꯄꯥꯡꯊꯣꯛꯈꯤꯕ ꯄꯣꯂꯤꯇꯤꯀꯦꯜ ꯄꯥꯔꯇꯤꯁꯤꯡꯒꯤ ꯃꯤꯐꯝ ꯑꯗꯨꯗ BJPꯒꯤ ꯃꯤꯍꯨꯠꯁꯨ ꯁꯔꯨꯛ ꯌꯥꯈꯤꯗꯦ꯫ ꯑꯗꯨꯕꯨ ꯄꯣꯂꯤꯇꯤꯀꯦꯜ ꯄꯥꯔꯇꯤ 16ꯀꯤ ꯃꯤꯍꯨꯠꯁꯤꯡꯗꯤ ꯃꯤꯐꯝ ꯑꯗꯨꯗ ꯁꯔꯨꯛ ꯌꯥꯈꯤꯕꯒ ꯂꯣꯏꯅꯅ ꯃꯤꯐꯝ ꯑꯗꯨꯅ ꯋꯥꯔꯦꯞ ꯇꯔꯨꯛ ꯑꯃꯠꯇ ꯑꯣꯏꯅ ꯂꯧꯈꯤꯕꯅꯤ꯫ ꯃꯤꯐꯝ ꯑꯗꯨꯗ ꯁꯔꯨꯛ ꯌꯥꯈꯤꯕ NPFꯀꯤ ꯃꯤꯍꯨꯠꯁꯤꯡꯗꯤ ꯍꯧꯖꯤꯛ ꯐꯥꯎꯕꯒꯤ ꯑꯣꯏꯅ ꯃꯅꯤꯄꯨꯔꯒꯤ ꯏꯂꯦꯛꯁꯟ ꯑꯣꯐꯤꯁꯇꯒꯤ ꯗꯤꯂꯤꯃꯤꯇꯦꯁꯟꯒꯤ ꯃꯇꯥꯡꯗ ꯑꯣꯐꯤꯁꯤꯌꯦꯜ ꯑꯣꯏꯕ ꯆꯦ ꯑꯃꯠꯇ ꯄꯤꯔꯛꯇꯨꯅ ꯈꯪꯍꯜꯂꯛꯄ ꯂꯩꯇ꯭ꯔꯤ꯫ ꯃꯔꯝ ꯑꯗꯨꯅ ꯍꯧꯖꯤꯛ ꯗꯤꯂꯤꯃꯤꯇꯦꯁꯟꯒꯤ ꯃꯇꯥꯡꯗ ꯈꯟꯅꯔꯤꯕ ꯑꯁꯤ ꯃꯇꯝ ꯆꯥꯗꯦ ꯍꯥꯏꯕ ꯋꯥꯐꯝ ꯐꯣꯡꯗꯣꯛꯈꯤꯕꯒ ꯂꯣꯏꯅꯅ ꯋꯥꯔꯦꯞꯁꯤꯡ ꯑꯗꯨ ꯂꯧꯗ꯭ꯔꯤꯉꯩꯗ ꯃꯤꯐꯝ ꯑꯗꯨꯗꯒꯤ ꯃꯄꯥꯟ ꯊꯣꯛꯈꯤꯕꯅꯤ꯫ ꯃꯤꯑꯣꯏ ꯑꯍꯨꯝꯗꯒꯤ ꯍꯦꯔꯣꯏꯟ ꯄꯥꯎꯗꯔ ꯀꯦꯖꯤ 5.5 ꯐꯥꯔꯦ꯫ ꯃꯅꯤꯄꯨꯔ ꯄꯨꯂꯤꯁ ꯗꯤꯄꯥꯔꯠꯃꯦꯟꯠꯀꯤ Narcotic Affairs and Border Police, ꯅꯥꯕꯀꯤ team ꯑꯃꯅ ꯆꯀꯥ ꯃꯔꯤ ꯄꯥꯟꯕ ꯒꯥꯔꯤ ꯇꯣꯡꯗꯨꯅ ꯂꯥꯛꯄ ꯃꯤꯑꯣꯏ ꯑꯍꯨꯝꯗꯒꯤ ꯔꯤꯖꯅꯦꯜ ꯗ꯭ꯔꯒ ꯇ꯭ꯔꯦꯗꯇ ꯂꯨꯄꯥ ꯀ꯭ꯔꯣꯔ 5.5 ꯔꯣꯝ ꯑꯣꯏꯒꯗꯕ high quality number 4 heroin powder ꯀꯦꯖꯤ 5.5 ꯃꯥꯎ ꯒꯦꯠ ꯃꯌꯥꯗꯒꯤ ꯐꯥꯒꯠꯄ ꯉꯝꯈ꯭ꯔꯦ ꯍꯥꯏꯔꯤ꯫ ꯑꯣꯐꯤꯁꯤꯌꯦꯜ ꯑꯣꯏꯕ ꯄꯥꯎ ꯑꯃꯒꯤ ꯃꯇꯨꯡ ꯏꯟꯅ, ꯅꯥꯕꯀꯤ ꯇꯤꯝ ꯑꯃꯅ ꯑꯀꯛꯅꯕ ꯄꯥꯎ ꯑꯃ ꯐꯪꯕꯗꯒꯤ ꯉꯔꯥꯡ ꯅꯨꯃꯤꯗꯥꯡ ꯅꯦꯁꯅꯦꯜ ꯍꯥꯏꯋꯦ ꯅꯝꯕꯔ 2 ꯏꯝꯐꯥꯜ ꯗꯤꯃꯥꯄꯨꯔ ꯂꯝꯕꯤꯒꯤ ꯃꯥꯎ ꯒꯦꯠ ꯃꯅꯥꯛꯇ ꯏꯝꯐꯥꯜ ꯂꯣꯝꯗꯒꯤ ꯃꯥꯎ ꯇꯝꯅ ꯂꯥꯛꯄ ꯒꯥꯔꯤꯁꯤꯡ ꯆꯦꯛ ꯇꯧꯕ ꯃꯇꯝꯗ ꯃꯤꯑꯣꯏ ꯑꯍꯨꯝꯅ ꯇꯣꯡꯗꯨꯅ ꯂꯥꯛꯄ ꯆꯀꯥ ꯃꯔꯤ ꯄꯥꯟꯕ ꯒꯥꯔꯤ ꯑꯃꯗ ꯆꯦꯛ ꯇꯧꯕ ꯃꯇꯝꯗ ꯁꯥꯄꯣꯟ ꯀꯦꯞ ꯄꯨꯟꯅ 461 ꯍꯥꯞꯇꯨꯅ ꯄꯨꯔꯛꯄ ꯊꯦꯡꯅꯈꯤ꯫ ꯇꯨꯡꯗ ꯅꯥꯕꯀꯤ ꯇꯤꯝ ꯑꯗꯨꯅ ꯃꯈꯥ ꯇꯥꯅ ꯆꯦꯛ ꯇꯧꯕ ꯃꯇꯝꯗ ꯁꯥꯄꯣꯟ ꯀꯦꯞꯁꯤꯡ ꯑꯗꯨꯒꯤ ꯃꯅꯨꯡꯗ high quality number 4 heroin powder ꯀꯦꯖꯤ 5.5 ꯑꯗꯨ ꯂꯣꯠꯇꯨꯅ ꯄꯨꯔꯝꯕꯅꯤ ꯍꯥꯏꯕ ꯈꯪꯕ ꯉꯝꯈꯤ꯫ ꯅꯥꯕꯀꯤ ꯇꯤꯝꯅ ꯃꯈꯥ ꯇꯥꯅ ꯃꯤꯑꯣꯏ ꯑꯍꯨꯝ ꯑꯗꯨꯕꯨ ꯋꯥꯍꯪ ꯄꯥꯎꯍꯪ ꯇꯧꯔꯕ ꯃꯇꯨꯡ ꯄꯨꯔꯛꯂꯤꯕ ꯗ꯭ꯔꯒꯁꯤꯡ ꯑꯗꯨ ꯌꯨꯝꯂꯣꯟꯅꯔꯤꯕ ꯃ꯭ꯌꯥꯟꯃꯥꯔꯔꯣꯝꯗꯒꯤ ꯄꯨꯁꯤꯜꯂꯛꯄꯅꯤ ꯍꯥꯏꯕ ꯈꯪꯕ ꯉꯝꯈꯤꯕꯒ ꯂꯣꯏꯅꯅ ꯃꯤꯑꯣꯏ ꯑꯍꯨꯝ ꯑꯗꯨꯒꯤ ꯃꯊꯛꯇ NDNPS ꯑꯦꯛꯀꯤ ꯃꯈꯥꯗ FIR register ꯇꯧꯈ꯭ꯔꯦ꯫ ꯑꯗꯨꯃꯛꯄꯨ ꯗ꯭ꯔꯒꯀ ꯀꯣꯟꯅꯅ ꯐꯥꯔꯕ ꯃꯤꯑꯣꯏ ꯑꯍꯨꯝ ꯑꯗꯨꯒꯤ ꯃꯃꯤꯡ ꯃꯊꯥꯁꯤꯡ ꯍꯧꯖꯤꯛ ꯐꯥꯎꯕꯒꯤ ꯑꯣꯏꯅ ꯐꯣꯡꯗꯣꯔꯛꯄ ꯂꯩꯇ꯭ꯔꯤ꯫ BSFꯅ ꯆꯨꯔꯆꯥꯟꯄꯨꯔꯗꯒꯤ ꯃꯁꯛ ꯈꯪꯗꯕ ꯏꯂꯤꯒꯦꯜ ꯏꯃꯤꯒ꯭ꯔꯦꯟꯠꯁꯤꯡ ꯎꯈ꯭ꯔꯨꯜ ꯗꯤꯁꯇ꯭ꯔꯤꯛꯀꯤ ꯂꯤꯇꯥꯟꯒꯤ ꯑꯀꯣꯏꯕꯗ ꯇꯥꯔꯤꯕ ꯀꯨꯀꯤ ꯈꯨꯜꯁꯤꯡꯗ ꯄꯨꯔꯛꯇꯨꯅ ꯊꯝꯖꯤꯜꯂꯝꯂꯦ꯫ NSCN Border Security Force, BSFꯅ ꯆꯨꯔꯥꯆꯥꯟꯄꯨꯔꯗꯒꯤ ꯃꯁꯛ ꯈꯪꯗꯕ ꯏꯂꯤꯒꯦꯜ ꯏꯃꯤꯒ꯭ꯔꯦꯟꯠꯁꯤꯡ ꯎꯈ꯭ꯔꯨꯜ ꯗꯤꯁꯇ꯭ꯔꯤꯛꯀꯤ ꯂꯤꯇꯥꯟꯒꯤ ꯑꯀꯣꯏꯕꯗ ꯇꯥꯔꯤꯕ ꯀꯨꯀꯤ ꯈꯨꯜꯁꯤꯡꯗ ꯄꯨꯔꯛꯇꯨꯅ ꯊꯝꯖꯤꯜꯂꯝꯂꯦ ꯍꯥꯏꯅ NSCN-IMꯅ ꯃꯔꯥꯜ ꯁꯤꯔꯛꯂꯤ꯫ ꯎꯈ꯭ꯔꯨꯜ ꯇꯥꯏꯝꯁꯀꯤ ꯄꯥꯎ ꯑꯃꯒꯤ ꯃꯇꯨꯡ ꯏꯟꯅ, ꯃꯇꯝ ꯁꯥꯡꯅꯗꯒꯤ ꯎꯈ꯭ꯔꯨꯜ ꯗꯤꯁꯇ꯭ꯔꯤꯛꯀꯤ ꯃꯅꯨꯡꯗ ꯂꯩꯕ ꯃꯣꯜꯍꯥꯡ ꯀꯨꯀꯤ ꯚꯤꯂꯦꯖꯇ ꯍꯥꯡꯂꯤꯕ ꯀꯨꯀꯤ ꯃꯤꯂꯤꯇꯦꯟꯠꯁꯤꯡꯒꯤ ꯀꯦꯝꯞꯇ ꯉꯥꯛ ꯁꯦꯟꯗꯨꯅ ꯂꯩꯔꯛꯈꯤꯕꯅꯤ꯫ ꯃꯁꯤꯅ ꯇꯥꯛꯄꯗꯤ BSF ꯄꯦꯔꯥꯃꯤꯂꯤꯇꯔꯤ ꯐꯣꯔꯁꯁꯤꯡ ꯑꯁꯤ ꯏꯟꯗꯤꯌꯥꯒꯤ ꯕꯣꯔꯗꯔ ꯉꯥꯛꯄ ꯑꯃꯗꯤ ꯀꯨꯀꯤ ꯃꯤꯂꯤꯇꯦꯟꯠꯁꯤꯡꯒ ꯃꯔꯤ ꯂꯩꯅꯩ ꯍꯥꯏꯕ ꯑꯁꯤꯅꯤ꯫ ꯑꯁꯤꯒꯨꯝꯕ ꯊꯧꯑꯣꯡ ꯑꯁꯤ ꯏꯟꯗꯣ ꯅꯥꯒꯥ ꯄꯣꯂꯤꯇꯤꯀꯦꯜ ꯀꯟꯐ꯭ꯂꯤꯛꯀꯤ ꯁꯥꯟꯇꯤꯒꯤ ꯋꯥꯔꯣꯏꯁꯤꯟ ꯄꯨꯔꯛꯅꯕ ꯍꯧꯈꯤꯕ ꯀꯨꯝꯖꯥ 1997ꯇꯒꯤ ꯁꯤꯖꯐꯥꯌꯔ ꯇꯧꯗꯨꯅ ꯄꯣꯂꯤꯇꯤꯀꯦꯜ ꯗꯥꯏꯂꯣꯒ ꯆꯠꯊꯔꯤꯕ NSCNꯅ ꯆꯥꯎꯅ ꯁꯤꯡꯅꯕ ꯑꯃꯗꯤ ꯏꯀꯥꯏꯕ ꯄꯤꯕꯅꯤ ꯍꯥꯏꯔꯤ꯫ ꯃꯅꯤꯄꯨꯔꯗ ꯏꯟꯗꯤꯌꯥꯒꯤ ꯄꯦꯔꯥꯃꯤꯂꯤꯇꯔꯤ ꯐꯣꯔꯁꯁꯤꯡꯅ ꯀꯨꯀꯤ ꯃꯤꯂꯤꯇꯦꯟꯠꯁꯤꯡꯗ ꯂꯣꯖꯤꯁꯇꯤꯛ ꯑꯃꯗꯤ ꯃꯦꯇꯔꯤꯌꯦꯜꯁꯤꯡ ꯃꯇꯦꯡ ꯄꯥꯡꯗꯨꯅ ꯂꯥꯛꯂꯤ ꯍꯥꯏꯕꯁꯤ ꯑꯅꯧꯕ ꯑꯃ ꯅꯠꯇꯦ꯫ ꯍꯧꯈꯤꯕ ꯆꯩꯆꯠ 1990ꯒꯤ ꯃꯇꯝꯗ ꯃꯅꯤꯄꯨꯔ ꯂꯩꯉꯥꯛꯅ ꯀꯨꯀꯤ ꯃꯤꯂꯤꯇꯦꯟꯠꯁꯤꯡꯕꯨ ꯌꯣꯛꯇꯨꯅ ꯁꯦꯝꯗꯨꯅ NSCNꯒ ꯊꯦꯡꯅꯅꯕ ꯍꯣꯠꯅꯈꯤꯕꯅꯤ꯫ ꯍꯤꯔꯝ ꯑꯁꯤꯗ ꯃꯅꯤꯄꯨꯔ ꯄꯨꯂꯤꯁꯁꯨ ꯀꯨꯀꯤ ꯃꯤꯂꯤꯇꯦꯟꯠꯁꯤꯡꯒ ꯃꯔꯤ ꯂꯩꯅꯩ ꯍꯥꯏꯕ ꯐꯣꯡꯅ ꯈꯪꯅꯕ ꯃꯇꯝ ꯈꯔꯒꯤ ꯃꯇꯨꯡꯗ ꯈꯪꯅꯔꯛꯂꯒꯅꯤ꯫ ꯃꯔꯝꯗꯤ ꯃꯣꯜꯍꯥꯡ ꯀꯨꯀꯤ ꯚꯤꯂꯦꯖꯇ ꯂꯩꯔꯤꯕ ꯀꯨꯀꯤ ꯃꯤꯂꯤꯇꯦꯟꯠꯁꯤꯡꯗ ꯃꯅꯤꯄꯨꯔ ꯁ꯭ꯇꯦꯠ ꯄꯨꯂꯤꯁꯅ ꯄꯣꯠꯂꯝꯁꯤꯡ ꯃꯇꯦꯡ ꯄꯥꯡꯕ ꯂꯩꯈ꯭ꯔꯦ꯫ ꯑꯁꯥꯝ ꯔꯥꯏꯐꯜꯁ ꯑꯁꯤ ꯀꯨꯀꯤ ꯃꯤꯂꯤꯇꯦꯟꯠꯁꯤꯡꯒ ꯑꯆꯧꯕ ꯃꯔꯤ ꯂꯩꯅꯩ ꯍꯥꯏꯕꯁꯤꯗꯤ ꯈꯪꯅꯗꯨꯅ ꯂꯩꯅꯔꯕ ꯋꯥꯐꯝꯅꯤ꯫ ꯃꯈꯣꯏꯒꯤ ꯒꯥꯔꯤꯗꯒꯤ ꯀꯥꯝꯖꯣꯡ ꯗꯤꯁꯇ꯭ꯔꯤꯛꯀꯤ ꯃꯐꯝꯁꯤꯡꯗ ꯑꯃꯗꯤ ꯑꯇꯩ ꯗꯤꯁꯇ꯭ꯔꯤꯛꯁꯤꯡꯗ ꯀꯨꯀꯤ ꯃꯤꯂꯤꯇꯦꯟꯠꯁꯤꯡ ꯄꯨꯊꯣꯛ ꯄꯨꯁꯤꯟ ꯇꯧꯏ ꯍꯥꯏꯕꯁꯤ ꯀꯛꯅꯤꯡꯉꯥꯏ ꯂꯩꯇ꯭ꯔꯕ ꯋꯥꯐꯝꯅꯤ꯫ ꯑꯗꯨꯕꯨ NSCNꯅꯗꯤ ꯅꯥꯒꯥ ꯇꯥꯕ ꯃꯐꯝꯗ ꯀꯩꯗꯧꯅꯨꯡꯗ ꯏꯟꯗꯤꯌꯥꯒꯤ ꯋꯥꯡꯃꯗꯒꯤ ꯏꯂꯤꯒꯦꯜ ꯏꯃꯤꯒ꯭ꯔꯦꯟꯠꯁꯤꯡ ꯏꯟꯗꯤꯌꯥꯒꯤ ꯄꯦꯔꯥꯃꯤꯂꯤꯇꯔꯤ ꯐꯣꯔꯁꯁꯤꯡꯅ ꯄꯨꯔꯛꯇꯨꯅ ꯊꯝꯐꯝ ꯂꯩꯇꯦ, ꯌꯥꯁꯨ ꯌꯥꯔꯣꯏ ꯍꯥꯏꯅ NSCNꯅ ꯐꯣꯡꯗꯣꯔꯛꯂꯤ꯫ ꯑꯄꯨꯟꯕ ꯈꯣꯜꯂꯥꯎꯒꯤ ꯑꯞꯗꯦꯠꯇꯒꯤ ꯂꯧꯈꯠꯆꯔꯛꯀꯦ꯫ ꯉꯔꯥꯡ ꯕꯔꯃꯥꯒꯤ ꯂꯥꯟꯗ ꯁꯤꯈꯤꯕ KNABꯒꯤ ꯁꯩꯈꯣꯍꯥꯎ ꯈꯣꯡꯁꯥꯏ ꯃꯅꯤꯄꯨꯔꯗ ꯄꯨꯔꯛꯄ ꯈꯨꯗꯣꯡꯆꯥꯗꯕꯗꯒꯤ ꯃꯊꯧ ꯃꯉꯝ ꯃ꯭ꯌꯥꯟꯃꯥꯔꯗ ꯄꯥꯡꯊꯣꯛꯈ꯭ꯔꯦ꯫ ꯑꯣꯄꯔꯦꯁꯟꯗ ꯈꯨꯠꯂꯥꯏ ꯀꯌꯥ ꯐꯥꯒꯠꯄꯗ ꯅꯠꯇꯅ ꯇꯣꯉꯥꯟ ꯇꯣꯉꯥꯟꯕ ꯂꯥꯜꯂꯨꯞꯀꯤ ꯃꯤꯑꯣꯏ ꯃꯉꯥꯁꯨ ꯐꯥꯒꯠꯈ꯭ꯔꯦ꯫ ꯁꯦꯀ꯭ꯌꯨꯔꯤꯇꯤ ꯐꯣꯔꯁꯁꯤꯡꯅ ꯃꯅꯤꯄꯨꯔꯒꯤ ꯆꯤꯡ ꯑꯃꯁꯨꯡ ꯇꯝꯄꯥꯛꯀꯤ ꯇꯣꯉꯥꯟ ꯇꯣꯉꯥꯟꯕ ꯃꯐꯝꯗ ꯑꯣꯄꯔꯦꯁꯟ ꯆꯠꯊꯗꯨꯅ ꯁꯛꯈꯪꯗꯕ ꯈꯨꯠꯂꯥꯏ ꯄꯥꯏꯕꯁꯤꯡꯅ ꯂꯣꯠꯁꯤꯟꯗꯨꯅ ꯊꯝꯂꯝꯕ ꯑꯣꯏꯒꯅꯤ ꯍꯥꯏꯅ ꯆꯤꯡꯅꯕ ꯈꯨꯠꯂꯥꯏ ꯀꯌꯥ ꯐꯥꯒꯠꯄꯒꯤ ꯊꯕꯛ ꯂꯦꯞꯇꯅ ꯆꯠꯊꯔꯤ꯫ ꯉꯔꯥꯡ ꯏꯝꯐꯥꯜ ꯏꯁ ꯗꯤꯁꯇ꯭ꯔꯤꯛꯀꯤ ꯄꯣꯔꯣꯝꯄꯥꯠ ꯄꯨꯂꯤꯁ ꯁ꯭ꯇꯦꯁꯟꯅ ꯀꯣꯟꯕ ꯆꯤꯡꯉꯩ ꯆꯤꯡꯒꯤ ꯑꯀꯣꯏꯕ ꯃꯐꯝꯁꯤꯡꯗ ꯆꯠꯊꯈꯤꯕ ꯑꯣꯄꯔꯦꯁꯟꯗ ꯈꯨꯠꯂꯥꯏ ꯀꯌꯥ ꯐꯥꯒꯠꯄ ꯉꯝꯂꯦ ꯍꯥꯏꯔꯤ꯫ ꯄꯨꯂꯤꯁꯇꯒꯤ ꯐꯪꯕ ꯄꯥꯎ ꯑꯁꯤꯅ ꯍꯥꯏ, ꯑꯣꯄꯔꯦꯁꯟ ꯑꯗꯨꯗ ꯐꯥꯒꯠꯈꯤꯕ ꯈꯨꯠꯂꯥꯏꯁꯤꯡ ꯑꯗꯨꯗꯤ 9mmꯒꯤ ꯄꯤꯁꯇꯣꯜ ꯑꯃ, ꯃꯦꯒꯥꯖꯤꯟ ꯑꯃ, ꯑꯣꯇꯣꯃꯦꯇꯤꯛ ꯁꯤꯡꯒꯜ ꯕꯦꯔꯦꯜ ꯒꯟ ꯑꯃ, 36 ꯍꯦꯟ ꯒ꯭ꯔꯦꯅꯦꯗ ꯑꯍꯨꯝ, ꯗꯤꯇꯣꯅꯦꯇꯔ ꯃꯥꯄꯟ, 303 LMG magazine ꯑꯃ, 5.56mm live ammunition 144, 303 live ammunition ꯇꯔꯨꯛ, 9mm live ammunition ꯑꯍꯨꯝ, 5.56mm INSAS LMG magazine ꯑꯅꯤ, 5.56mm INSAS rifle magazine ꯑꯃ, ꯔꯦꯗꯤꯑꯣ ꯋꯥꯌꯔꯂꯦꯁ ꯁꯦꯠ ꯑꯃ, BP helmet ꯑꯅꯤ, BP jacket ꯑꯃ, ꯑꯦꯟꯇꯤ ꯔꯥꯏꯑꯣꯠ ꯁꯦꯜ 10, ꯕ꯭ꯂꯦꯡꯛ ꯀꯥꯔꯇ꯭ꯔꯤꯖ ꯑꯃ, ꯑꯦꯝꯇꯤ ꯑꯦꯃꯨꯅꯤꯁꯟ ꯕꯣꯛꯁ ꯑꯃ, ꯇ꯭ꯌꯨꯕ ꯂꯣꯟꯁꯤꯡ ꯃꯉꯥ ꯑꯃꯗꯤ ꯁꯦꯛ ꯕꯦꯒ ꯑꯅꯤ ꯐꯥꯒꯠꯄ ꯉꯝꯈꯤ ꯍꯥꯏꯔꯤ꯫ ꯑꯃꯔꯣꯝꯗ ꯉꯔꯥꯡ ꯁꯦꯀ꯭ꯌꯨꯔꯤꯇꯤ ꯐꯣꯔꯁꯀꯤ ꯀꯥꯡꯕꯨꯅ ꯇꯣꯉꯥꯟ ꯇꯣꯉꯥꯟꯕ ꯃꯐꯝꯗꯒꯤ KCP PWGꯒꯤ ꯂꯥꯟꯃꯤ ꯑꯅꯤ, ꯀꯣꯏꯔꯦꯡꯅ ꯂꯨꯆꯤꯡꯕ UNLFꯀꯤ ꯂꯥꯟꯃꯤ ꯑꯅꯤ ꯑꯃꯗꯤ ꯁꯣꯔꯦꯄꯥꯒꯤ ꯂꯥꯟꯃꯤ ꯑꯃ ꯐꯥꯒꯠꯂꯦ ꯍꯥꯏꯅ ꯃꯅꯤꯄꯨꯔ ꯄꯨꯂꯤꯁꯀꯤ ꯄꯥꯎꯅ ꯍꯥꯏꯔꯤ꯫ ꯄꯥꯎ ꯑꯁꯤꯅ ꯍꯥꯏ, ꯉꯔꯥꯡ ꯅꯝꯕꯣꯜ ꯄꯨꯂꯤꯁ ꯁ꯭ꯇꯦꯁꯟꯒꯤ ꯃꯅꯨꯡ ꯆꯟꯕ ꯊꯥꯡꯇꯦꯛ ꯇꯦꯔꯥꯈꯣꯡꯗꯒꯤ KCP PWGꯒꯤ ꯂꯥꯟꯃꯤ ꯑꯅꯤ ꯐꯥꯒꯠꯈꯤ꯫ ꯐꯥꯔꯕ ꯃꯤꯑꯣꯏꯁꯤꯡ ꯑꯗꯨꯗꯤ ꯊꯥꯡꯇꯦꯛ ꯇꯦꯔꯥꯃꯈꯣꯡꯗꯒꯤ ꯋꯥꯏꯔꯣꯛꯄꯝ ꯖꯒꯠ ꯆꯟꯗ꯭ꯔ ꯁꯤꯡ ꯑꯦꯂꯥꯏꯁ ꯊꯦꯀꯣ, 31, ꯑꯃꯗꯤ ꯄꯦꯕꯝ ꯔꯣꯃꯤꯌꯣ ꯁꯤꯡ ꯑꯦꯂꯥꯏꯁ ꯅꯥꯎꯄꯨꯡ, 28, ꯀꯧꯏ꯫ ꯃꯈꯣꯏ ꯑꯅꯤ ꯏꯝꯐꯥꯜ ꯋꯦꯁ ꯑꯃꯗꯤ ꯅꯝꯕꯣꯜ ꯑꯦꯔꯤꯌꯥꯗ ꯂꯩꯕ ꯗꯨꯀꯥꯟ, ꯗꯣꯛꯇꯔ ꯑꯃꯗꯤ ꯑꯣꯏꯜ ꯄꯝꯞ ꯑꯃꯗꯤ ꯄ꯭ꯔꯥꯏꯚꯦꯠ ꯁ꯭ꯀꯨꯜꯁꯤꯡꯗꯒꯤ ꯁꯦꯜ ꯈꯥꯏꯕꯗ ꯆꯦꯟꯅꯩ ꯍꯥꯏꯕ ꯈꯪꯕ ꯉꯝꯂꯦ ꯍꯥꯏꯔꯤ꯫ ꯃꯈꯣꯏꯗꯒꯤ ꯃꯣꯕꯥꯏꯜ ꯐꯣꯟ ꯑꯅꯤꯁꯨ ꯐꯥꯒꯠꯈꯤ꯫ ꯑꯃꯔꯣꯝꯗ ꯏꯝꯐꯥꯜ ꯑꯃꯗꯤ ꯕꯤꯁꯅꯨꯄꯨꯔꯒꯤ ꯇꯣꯉꯥꯟ ꯇꯣꯉꯥꯟꯕ ꯃꯐꯝꯁꯤꯡꯗꯒꯤ ꯄꯣꯠ ꯆꯩ ꯄꯨꯕ ꯒꯥꯔꯤꯁꯤꯡꯗꯒꯤ ꯁꯦꯜ ꯈꯥꯏꯕ ꯑꯃꯗꯤ ꯒꯥꯔꯤꯁꯤꯡꯒꯤ ꯁꯣ ꯃꯨꯟꯕꯗ ꯆꯦꯟꯅꯕꯅꯤ ꯍꯥꯏꯕ ꯀꯣꯏꯔꯦꯡꯅ ꯂꯨꯆꯤꯡꯕ UNLFꯀꯤ ꯂꯥꯟꯃꯤ ꯑꯃꯁꯨ ꯐꯥꯔꯦ ꯍꯥꯏꯔꯤ꯫ ꯐꯥꯔꯕ ꯂꯥꯟꯃꯤ ꯑꯅꯤ ꯑꯗꯨꯗꯤ ꯂꯤꯂꯣꯡ ꯑꯔꯥꯐꯇꯤ ꯃꯌꯥꯏ ꯂꯩꯀꯥꯏꯗꯒꯤ ꯊꯣꯉꯥꯝ ꯔꯣꯅꯥꯜꯗꯣ ꯁꯤꯡ, 26, ꯑꯃꯗꯤ ꯈꯨꯔꯥꯏꯖꯝ ꯃꯥꯏꯀꯦꯜ ꯁꯤꯡ, 28, ꯀꯧꯏ꯫ ꯃꯈꯣꯏ ꯑꯅꯤꯗꯒꯤ ꯇꯥꯇꯥ ꯇ꯭ꯔꯛꯀꯤ ꯁꯣ ꯑꯍꯨꯝ, ꯇ꯭ꯔꯛꯀꯤ ꯆꯂꯥꯟ ꯑꯅꯤ, ꯐꯣꯔ ꯋꯤꯂꯔ ꯑꯃ ꯐꯥꯒꯠꯈꯤ ꯍꯥꯏꯔꯤ꯫ ꯑꯇꯣꯞꯄ ꯊꯧꯗꯣꯛ ꯑꯃꯗꯅ ꯀꯣꯡꯕ ꯁ꯭ꯇꯦꯟꯗꯔꯗ ꯀꯣꯂꯦꯖ ꯃꯅꯥꯛꯇꯒꯤꯁꯨ ꯁꯣꯔꯦꯄꯥꯒꯤ ꯂꯥꯟꯃꯤ ꯑꯃꯁꯨ ꯐꯥꯔꯦ ꯍꯥꯏꯔꯤ꯫ ꯐꯥꯔꯕ ꯃꯤꯑꯣꯏ ꯑꯗꯨ ꯆꯣꯡꯊꯥꯝ ꯀꯣꯅꯥ ꯃꯌꯥꯏ ꯂꯩꯀꯥꯏꯗꯒꯤ ꯍꯧꯖꯤꯛꯅ ꯀꯣꯡꯕꯗ ꯂꯩꯕ ꯇꯥꯟꯖꯦꯟꯖꯝ ꯁꯅꯥꯇꯣꯝꯕ ꯁꯤꯡ, 34, ꯀꯧꯏ꯫ ꯃꯉꯣꯟꯗꯒꯤ ꯃꯣꯕꯥꯏꯜ ꯍꯦꯟꯁꯦꯠ ꯑꯅꯤ, ꯁꯦꯜ ꯑꯣꯏꯅ ꯂꯨꯄꯥ 5000ꯁꯨ ꯐꯥꯒꯠꯈꯤ꯫ ꯐꯥꯒꯠꯂꯕ ꯃꯤꯑꯣꯏꯁꯤꯡ ꯑꯗꯨ ꯃꯔꯤ ꯂꯩꯅꯕ ꯄꯨꯂꯤꯁ ꯁ꯭ꯇꯦꯁꯟꯁꯤꯡꯗ ꯈꯨꯠꯁꯤꯟꯅꯈ꯭ꯔꯦ ꯍꯥꯏꯔꯤ꯫ 45ꯁꯨꯕ ꯔꯦꯗ ꯑꯥꯔꯃꯤ ꯑꯞꯔꯥꯏꯖꯤꯡꯒꯤ ꯊꯧꯔꯝ ꯄꯥꯡꯊꯣꯛꯈ꯭ꯔꯦ꯫ ꯄꯤꯄꯜꯁ ꯔꯤꯚꯣꯂꯨꯁꯅꯔꯤ ꯄꯥꯔꯇꯤ ꯑꯣꯐ ꯀꯪꯂꯩꯄꯥꯛ, ꯄ꯭ꯔꯤꯄꯥꯛꯀꯤ ꯈꯨꯠꯂꯥꯏ ꯄꯥꯏꯕꯒꯤ ꯂꯥꯟꯃꯤꯁꯤꯡ ꯂꯨꯞ ꯔꯦꯗ ꯑꯥꯔꯃꯤ, RAꯅ ꯀꯨꯝꯁꯤꯡ 1980ꯒꯤ ꯃꯥꯔꯆ 26ꯇꯒꯤ ꯍꯧꯅ ꯂꯦꯞꯇꯅ ꯄꯥꯡꯊꯣꯛꯇꯨꯅ ꯂꯥꯛꯈꯤꯕ 45ꯁꯨꯕ ꯔꯦꯗ ꯑꯥꯔꯃꯤ ꯑꯞꯔꯥꯏꯖꯤꯡ ꯗꯦ 2025ꯀꯤ ꯊꯧꯔꯝ ꯂꯝꯗꯝ ꯑꯁꯤꯗ ꯈꯨꯟꯗꯥꯃꯤꯟꯅꯔꯤꯕ ꯇꯣꯉꯥꯟ ꯇꯣꯉꯥꯟꯕ ꯀꯥꯡꯂꯨꯞꯁꯤꯡ ꯑꯃꯗꯤ ꯆꯤꯡꯃꯤ ꯇꯝꯃꯤ ꯃꯤꯌꯥꯝ ꯄꯨꯝꯅꯃꯛꯀ ꯈꯨꯠꯁꯝꯅꯗꯨꯅ ꯃꯄꯨꯡ ꯐꯥꯅ ꯄꯥꯡꯊꯣꯛꯈ꯭ꯔꯦ ꯍꯥꯏꯅ ꯑꯥꯏꯟꯅ ꯊꯤꯡꯈ꯭ꯔꯕ ꯃꯅꯤꯄꯨꯔꯒꯤ ꯂꯥꯜꯍꯧ ꯂꯨꯞ ꯄ꯭ꯔꯤꯄꯥꯛꯀꯤ ꯗꯤꯄꯥꯔꯠꯃꯦꯟꯠ ꯑꯣꯐ ꯄꯕ꯭ꯂꯤꯁꯤꯇꯤ ꯑꯦꯟ ꯄ꯭ꯔꯣꯄꯦꯒꯦꯟꯗꯥꯒ ꯄꯕ꯭ꯂꯤꯁꯤꯇꯤ ꯑꯣꯐꯤꯁꯔ ꯑꯣꯏꯅ ꯊꯧ ꯄꯨꯔꯤꯕ ꯃꯉꯥꯜ ꯈꯨꯃꯟꯅ ꯈꯨꯌꯦꯛ ꯄꯤꯗꯨꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯆꯦꯌꯔꯃꯦꯟ ꯏꯟꯇꯔꯤꯝ ꯀꯥꯎꯟꯁꯤꯜ ꯄ꯭ꯔꯤꯄꯥꯛꯅ ꯂꯩꯕꯥꯛ ꯃꯤꯌꯥꯝꯗ ꯄꯤꯕ ꯌꯥꯏꯐ ꯄꯥꯎꯖꯦꯜ ꯆꯦꯔꯣꯜꯕꯨ ꯄꯥꯎꯆꯦꯁꯤꯡꯗ ꯍꯥꯞꯄꯤꯗꯨꯅ ꯃꯤꯌꯥꯝꯗ ꯄꯥꯕ ꯐꯪꯍꯟꯈꯤꯕ ꯑꯃꯁꯨꯡ ꯄ꯭ꯔꯤꯟꯠ ꯑꯦꯟ ꯏꯂꯦꯛꯇ꯭ꯔꯣꯅꯤꯛ ꯃꯦꯗꯤꯌꯥꯁꯤꯡꯗ ꯁꯟꯗꯣꯛꯇꯨꯅ ꯂꯝꯗꯝ ꯑꯁꯤꯒꯤ ꯃꯤꯌꯥꯝꯗ ꯇꯥꯕ ꯎꯕ ꯐꯪꯍꯟꯈꯤꯕ ꯄ꯭ꯔꯤꯟꯠ ꯑꯦꯟ ꯏꯂꯦꯛꯇ꯭ꯔꯣꯅꯤꯛꯀꯤ ꯃꯦꯗꯤꯌꯥꯒꯤ ꯏꯆꯤꯜ ꯏꯅꯥꯎ ꯈꯨꯗꯤꯡꯃꯛꯄꯨ ꯍꯔꯥꯎ ꯇꯌꯥꯝꯕ ꯐꯣꯡꯗꯣꯔꯛꯇꯨꯅ ꯊꯥꯒꯠꯄ ꯐꯣꯡꯗꯣꯔꯛꯂꯤ꯫ ꯆꯦꯔꯣꯜ ꯑꯁꯤꯅ ꯍꯥꯏ, 45ꯁꯨꯕ ꯔꯦꯗ ꯑꯥꯔꯃꯤ ꯑꯞꯔꯥꯏꯖꯤꯡ ꯗꯦꯒꯤ ꯊꯧꯔꯝ ꯑꯁꯤ ꯂꯨꯞ ꯑꯁꯤꯒꯤ ꯁꯦꯟꯇ꯭ꯔꯦꯜ ꯍꯦꯗꯀ꯭ꯋꯥꯔꯇꯔ, CHQ, general headquarter, GHQ, 707 mobile battalion, technical headquarter, THQ, ꯕꯦꯁ ꯑꯦꯔꯤꯌꯥꯁꯤꯡ, ꯇ꯭ꯔꯥꯟꯖꯤꯠ ꯀꯦꯝꯞ ꯑꯃꯗꯤ ꯇ꯭ꯔꯦꯅꯤꯡ ꯁꯦꯟꯇꯔꯅꯆꯤꯡꯁꯤꯡꯗꯁꯨ ꯄꯥꯡꯊꯣꯛꯈꯤ꯫ ꯁꯦꯟꯇ꯭ꯔꯦꯜ ꯍꯦꯗꯀ꯭ꯋꯥꯔꯇꯔ, CHQꯗ ꯄꯥꯡꯊꯣꯛꯈꯤꯕ ꯑꯆꯝꯕ ꯊꯧꯔꯝ ꯑꯃꯗ ꯆꯦꯌꯔꯃꯦꯟ ꯏꯟꯇꯔꯤꯝ ꯀꯥꯎꯟꯁꯤꯜ ꯄ꯭ꯔꯤꯄꯥꯛꯅ ꯑꯊꯣꯏꯕ ꯃꯤꯊꯨꯡꯂꯦꯟ Chargé d'Affaires Publicity and Propaganda ꯄ꯭ꯔꯤꯄꯥꯛꯅ ꯊꯧꯔꯝ ꯃꯄꯨ ꯑꯃꯗꯤ Assistant Chargé d'Affaires Publicity and Propagandaꯅ ꯑꯊꯣꯏꯕ ꯂꯦꯡꯕꯤꯔꯛꯄ ꯑꯣꯏꯗꯨꯅ ꯄꯥꯡꯊꯣꯛꯈꯤ꯫ ꯑꯊꯣꯏꯕ ꯃꯤꯊꯨꯡꯂꯦꯟꯒꯤ ꯋꯥꯔꯣꯜꯗ ꯆꯦꯌꯔꯃꯦꯟ ꯏꯟꯇꯔꯤꯝ ꯀꯥꯎꯟꯁꯤꯜꯅ ꯉꯁꯤ ꯏꯔꯩꯕꯥꯛ ꯏꯔꯝꯗꯝ ꯑꯁꯤꯒꯤ ꯏꯔꯩꯆꯥꯁꯤꯡꯅ ꯊꯦꯡꯅꯔꯤꯕ ꯑꯋꯥ ꯑꯅꯥ ꯀꯌꯥ ꯑꯁꯤ ꯏꯟꯗꯤꯌꯥ ꯂꯩꯉꯥꯛꯅ ꯂꯝꯗꯝ ꯑꯁꯤꯗ ꯆꯠꯊꯔꯤꯕ ꯗꯤꯚꯥꯏꯗ ꯑꯦꯟ ꯔꯨꯜ ꯊꯧꯁꯤꯜ ꯑꯃꯗꯤ ꯃꯈꯣꯏꯅ ꯌꯦꯡꯂꯤꯕ ꯃꯤꯠꯌꯦꯡ ꯑꯁꯤꯅꯅꯤ ꯍꯥꯏꯕꯁꯤ ꯃꯌꯦꯛ ꯁꯦꯡꯅ ꯎꯕ ꯐꯪꯂꯤ ꯍꯥꯏꯅ ꯐꯣꯡꯗꯣꯛꯈꯤ ꯍꯥꯏꯔꯤ꯫ ꯃꯤꯔꯝꯗꯒꯤ ꯍꯧꯔꯛꯄ ꯈꯨꯠꯂꯥꯏ ꯄꯥꯏꯕ ꯃꯤꯇꯣꯞꯁꯤꯡꯕꯨ ꯀꯪꯂꯩꯄꯥꯛ ꯃꯅꯨꯡꯗ ꯄꯨꯁꯤꯜꯂꯛꯇꯨꯅ ꯌꯣꯛꯇꯨꯅ ꯊꯝꯅꯕ ꯃꯈꯣꯏꯒ ꯈꯨꯟꯗꯥꯃꯤꯟꯅꯗꯨꯅ ꯑꯁꯥꯝ ꯔꯥꯏꯐꯜꯁ ꯑꯃꯗꯤ ꯃꯌꯥꯡ ꯂꯥꯟꯃꯤ ꯑꯣꯀ꯭ꯌꯨꯄꯦꯁꯅꯦꯜ ꯐꯣꯔꯁꯁꯤꯡꯒ ꯄꯨꯟꯅ ꯆꯠꯃꯤꯟꯅꯔꯤ꯫ ꯃꯤꯁꯤꯡ ꯌꯥꯝꯖꯗ꯭ꯔꯕ ꯐꯨꯔꯨꯞ ꯑꯁꯤꯒꯤ ꯏꯔꯩꯆꯥꯁꯤꯡꯅ ꯏꯔꯩꯕꯥꯛ ꯀꯟꯅꯕ ꯑꯃꯗꯤ ꯏꯁꯥꯅ ꯏꯁꯥꯕꯨ ꯉꯥꯛꯊꯣꯛꯆꯅꯕ ꯃꯇꯝ ꯄꯨꯝꯅꯃꯛꯇ ꯂꯥꯟꯃꯤ ꯑꯃꯒꯤ ꯄꯨꯟꯁꯤ ꯃꯍꯤꯡꯗ ꯍꯤꯡꯕꯒꯤ ꯆꯠꯅꯕꯤ ꯑꯃꯨꯛ ꯍꯧꯗꯣꯛꯆꯅꯕ ꯍꯣꯠꯅꯕ ꯆꯪꯂꯤ꯫ ꯃꯔꯝ ꯑꯁꯤꯅ ꯊꯣꯛꯂꯤꯕ ꯏꯔꯥꯡ ꯑꯁꯤꯗ ꯂꯥꯟꯒꯤ ꯃꯍꯩ ꯇꯝꯗꯨꯅ ꯂꯩꯔꯛꯈ꯭ꯔꯕ ꯅꯍꯥꯁꯤꯡꯒꯤ ꯃꯍꯩꯁꯤꯡ ꯑꯗꯨ ꯃꯥꯡꯍꯟꯗꯅ ꯊꯋꯥꯏ ꯊꯥꯔꯕꯁꯨ ꯏꯔꯩꯕꯥꯛꯄꯨꯗꯤ ꯀꯜꯂꯝꯗꯕ ꯌꯥꯗꯦ ꯍꯥꯏꯅ ꯂꯩꯕ ꯇꯉꯥꯏ ꯐꯗꯦ ꯍꯥꯏꯅꯁꯨ ꯐꯣꯡꯗꯣꯔꯛꯂꯤ꯫ ꯏꯟꯇꯔꯤꯝ ꯀꯥꯎꯟꯁꯤꯜꯒꯤ ꯆꯦꯌꯔꯃꯦꯟꯅ ꯃꯈꯥ ꯇꯥꯅ ꯔꯦꯗ ꯑꯥꯔꯃꯤꯁꯤꯡꯅ ꯏꯆꯪ ꯊꯧꯅ ꯑꯃꯗꯤ ꯊꯧꯅꯥ ꯂꯩꯅ ꯅꯤꯡꯇꯝ ꯌꯥꯑꯣꯜ ꯂꯥꯟꯊꯦꯡ ꯆꯠꯊꯗꯨꯅ IOFꯀ ꯑꯐꯣꯡꯕ ꯑꯃꯗꯤ ꯑꯔꯣꯟꯕ ꯂꯥꯜ ꯆꯠꯊꯕ ꯑꯁꯤꯅ ꯑꯩꯈꯣꯏꯒꯤ ꯃꯥꯡꯈ꯭ꯔꯕ ꯅꯤꯡꯇꯝ ꯍꯟꯖꯤꯟꯅꯕꯒꯤ ꯑꯃꯠꯇ ꯉꯥꯏꯔꯕ ꯎꯄꯥꯏꯅꯤ ꯍꯥꯏꯕꯁꯤ ꯃꯇꯝ ꯆꯨꯞꯄꯗ ꯊꯃꯣꯏꯗ ꯊꯝꯕꯤꯌꯨ ꯍꯥꯏꯅ ꯐꯣꯡꯗꯣꯛꯈꯤ ꯍꯥꯏꯔꯤ꯫ ꯆꯦꯔꯣꯜ ꯑꯁꯤꯅ ꯍꯥꯏ, ꯖꯦꯅꯔꯦꯜ ꯍꯦꯗꯀ꯭ꯋꯥꯔꯇꯔꯗ ꯄꯥꯡꯊꯣꯛꯄ ꯊꯧꯔꯝ ꯑꯃꯗ ꯔꯦꯗ ꯑꯥꯔꯃꯤꯒꯤ ꯆꯤꯐ ꯑꯣꯐ ꯑꯥꯔꯃꯤ ꯁ꯭ꯇꯥꯐꯅ ꯑꯊꯣꯏꯕ ꯃꯤꯊꯨꯡꯂꯦꯟ Chargé d'Affaires and Medical and Family Welfareꯅ ꯊꯧꯔꯝ ꯃꯄꯨ ꯑꯃꯗꯤ Deputy Chargé d'Affaires Finance Department, organisation ꯑꯃ ꯑꯃꯁꯨꯡ ꯑꯣꯔꯒꯅꯥꯏꯖꯦꯁꯟ ꯑꯅꯤꯅ ꯑꯊꯣꯏꯕ ꯂꯦꯡꯕꯤꯔꯛꯄꯁꯤꯡ ꯑꯣꯏꯗꯨꯅ ꯄꯥꯡꯊꯣꯛꯈꯤ ꯍꯥꯏꯔꯤ꯫ ꯊꯧꯔꯝ ꯑꯁꯤ ꯃꯔꯨꯑꯣꯏꯅ ꯍꯧꯈꯤꯕ ꯀꯨꯝꯁꯤꯡ 2023ꯒꯤ ꯃꯦ 3ꯗꯒꯤ ꯉꯁꯤ ꯐꯥꯎꯕ ꯂꯣꯏꯕ ꯅꯥꯏꯗꯅ ꯆꯠꯊꯔꯛꯂꯤꯕ ꯏꯔꯥꯡ ꯑꯁꯤꯅ ꯊꯣꯛꯍꯟꯅꯤꯡꯗꯕ ꯊꯧꯗꯣꯛ ꯀꯌꯥ ꯊꯣꯛꯇꯨꯅ ꯃꯌꯨꯝ ꯃꯀꯩ ꯃꯩ ꯊꯥꯗꯣꯛꯈꯤꯕꯗꯨꯅ ꯉꯁꯤ ꯉꯁꯤꯃꯛ ꯂꯥꯟꯖꯦꯟꯅꯗꯨꯅ ꯂꯩꯔꯤꯕ ꯏꯔꯩꯆꯥꯁꯤꯡ, ꯉꯁꯤ ꯐꯥꯎꯕ ꯃꯐꯝ ꯈꯪꯗꯅ ꯂꯩꯔꯤꯕ ꯏꯆꯤꯜ ꯏꯅꯥꯎꯁꯤꯡ ꯑꯃꯗꯤ ꯏꯔꯥꯡ ꯑꯁꯤꯗ ꯊꯋꯥꯏ ꯊꯥꯈ꯭ꯔꯕ ꯂꯩꯈꯤꯗ꯭ꯔꯕꯁꯤꯡꯕꯨ ꯏꯀꯥꯏ ꯈꯨꯝꯅꯕ ꯎꯠꯆꯗꯨꯅ ꯔꯦꯗ ꯑꯥꯔꯃꯤꯁꯤꯡꯅ ꯀꯣꯛꯇ ꯑꯃꯨꯕ ꯃꯆꯨꯒꯤ ꯀꯣꯌꯦꯠ ꯐꯤ ꯌꯦꯠꯇꯨꯅ ꯊꯧꯔꯝ ꯄꯥꯡꯊꯣꯛꯈꯤ꯫ ꯊꯧꯔꯝꯒꯤ ꯑꯍꯧꯕꯗ CASꯅ ꯄꯥꯔꯇꯤꯒꯤ ꯐꯤꯔꯥꯜ ꯆꯤꯡꯈꯠꯄꯒ ꯂꯣꯏꯅꯅ ꯂꯩꯈꯤꯗ꯭ꯔꯕ ꯑꯊꯧꯕꯁꯤꯡꯗ ꯔꯤꯚꯣꯂꯨꯁꯅꯔꯤ ꯒꯟ ꯁꯦꯂꯨꯠ ꯄꯤꯗꯨꯅ ꯅꯤꯡꯇꯝ ꯌꯥꯑꯣꯜꯒꯤ ꯃꯄꯨꯡ ꯐꯥꯕ ꯏꯀꯥꯏ ꯈꯨꯝꯅꯕ ꯎꯠꯈꯤ ꯍꯥꯏꯔꯤ꯫ CASꯅ ꯀꯪꯂꯩꯄꯥꯛꯀꯤ ꯅꯤꯡꯇꯝ ꯂꯥꯟꯖꯪ ꯑꯁꯤꯗ ꯔꯦꯗ ꯑꯥꯔꯃꯤꯁꯤꯡꯅ ꯂꯧꯒꯗꯕ ꯊꯧꯗꯥꯡꯁꯤꯡ ꯄꯜꯂꯗꯨꯅ ꯔꯦꯗ ꯑꯥꯔꯃꯤꯁꯤꯡꯒꯤ ꯃꯊꯧꯅꯥ ꯍꯦꯟꯅ ꯍꯥꯞꯄꯤꯈꯤ꯫ CASꯅ ꯃꯈꯥ ꯇꯥꯅ ꯐꯣꯡꯗꯣꯛꯈꯤ ꯍꯥꯏꯔꯤꯕꯗꯤ, ꯍꯧꯖꯤꯛ ꯑꯣꯏꯔꯤꯕ ꯀꯪꯂꯩꯄꯥꯛꯀꯤ ꯐꯤꯕꯝ ꯑꯁꯤ ꯂꯣꯏꯂꯝ ꯃꯄꯨꯡ ꯃꯄꯨ ꯏꯟꯗꯤꯌꯥꯅ ꯄ꯭ꯔꯦꯁꯤꯗꯦꯟꯠ ꯔꯨꯜꯒꯤ ꯃꯈꯥꯗ ꯁꯁꯄꯦꯟꯗꯦꯗ ꯑꯦꯅꯤꯃꯦꯁꯟ ꯊꯝꯖꯤꯟꯗꯨꯅ ꯃꯤꯂꯤꯇꯔꯤꯂꯥꯏꯖꯦꯁꯟꯒꯤ ꯂꯨꯖꯗꯕ ꯁꯛꯂꯣꯟ ꯀꯌꯥꯅ ꯂꯝꯗꯝ ꯑꯁꯤꯒꯤ ꯀꯪꯂꯩꯆꯥꯁꯤꯡꯒꯤ ꯍꯛꯄꯨ ꯃꯈꯥ ꯇꯥꯅ ꯏꯀꯥꯏ ꯈꯨꯝꯅꯗꯅꯕ ꯄ꯭ꯔꯤ ꯄ꯭ꯂꯥꯟ ꯇꯧꯔꯒ ꯆꯠꯊꯔꯛꯄ ꯊꯧꯑꯣꯡ ꯑꯃꯅꯤ꯫ ꯑꯣꯏꯔꯛꯂꯤꯕ ꯐꯤꯚꯝ ꯑꯁꯤꯅ ꯀꯪꯂꯩꯄꯥꯛ ꯂꯣꯏꯁꯤꯜꯂꯒꯦ, ꯀꯥꯡꯈꯣꯡ ꯆꯥꯏꯍꯜꯂꯒꯅꯤ ꯍꯥꯏꯅ ꯁꯤꯟꯕꯅꯤ ꯍꯥꯏꯕꯗ ꯍꯥꯏꯃꯟꯕ ꯊꯣꯛꯂꯣꯏ ꯍꯥꯏꯅ ꯐꯣꯡꯗꯣꯛꯈꯤ ꯍꯥꯏꯔꯤ꯫